ꯑꯍꯥꯟꯕꯃꯛꯇꯗ ꯃꯤꯔꯦꯜꯒꯤ ꯃꯤꯡꯁꯦꯜꯅ ꯃꯌꯥꯝꯕꯨ ꯏꯀꯣꯛꯅꯣꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯌꯥꯏ ꯇꯝꯕꯒꯤ 130 ꯁꯨꯕ ꯁꯔꯨꯛ ꯑꯗꯨ ꯄꯨꯗꯨꯅ ꯂꯥꯛꯆꯔꯤ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ ꯇꯣꯂꯦꯟ ꯑꯗꯨ ꯃꯤꯍꯨꯜ ꯊꯧꯜ ꯁꯨꯗ꯭ꯔꯕꯅꯤ ꯃꯃꯥꯡꯃꯛꯇꯗ ꯆꯤꯡꯖꯥꯎꯒꯨꯝꯅ ꯋꯥꯡ ꯆꯥꯎꯔꯕ ꯍꯤꯡꯁꯥꯕꯗꯨꯅ ꯃꯈꯨꯠ ꯑꯅꯤ ꯑꯗꯨ ꯈꯨꯖꯣꯞ ꯑꯗꯨ ꯀꯜꯂꯒ ꯏꯁꯤꯡ ꯑꯗꯨ ꯊꯛꯀꯦ ꯍꯥꯏꯗꯨꯅ ꯇꯧꯔꯛꯄ ꯃꯇꯝ ꯑꯁꯤꯗ ꯅꯨꯡꯅ ꯁꯥꯕ ꯃꯤꯇꯝ ꯑꯃꯒꯨꯝ ꯂꯩꯃꯥꯏ ꯊꯛꯇ ꯇꯨꯃꯤꯟꯅ ꯍꯤꯞꯄꯒ ꯂꯩ ꯃꯍꯥꯛꯀꯤ ꯃꯅꯥꯛꯇꯅ ꯋꯥꯈꯜ ꯇꯥꯗ꯭ꯔꯕ ꯅꯤꯡꯊꯦꯝ ꯑꯗꯨ ꯇꯥꯔꯒ ꯂꯩꯔꯤꯕꯅꯤ ꯃꯁꯤꯜꯗꯁꯨ ꯑꯁꯨꯝꯅ ꯑꯃꯨꯛ ꯁꯣꯜꯂꯤ ꯇꯣꯂꯦꯟ ꯑꯗꯣ ꯑꯩꯕꯨ ꯉꯁꯤꯒꯤ ꯅꯨꯃꯤꯠ ꯑꯁꯤꯗ ꯑꯔꯣꯏꯕ ꯍꯥꯏꯕꯗꯨ ꯑꯣꯏꯔꯒꯗꯧꯔꯕ ꯇꯧꯔꯤꯕꯁꯤꯕꯨ ꯑꯣꯟꯊꯣꯛꯅ ꯆꯥꯎꯈ꯭ꯔꯦꯗ ꯃꯁꯤꯕꯨ ꯍꯤꯡꯁꯥ ꯇꯝꯕꯅꯤ ꯍꯥꯏꯗꯨꯅ ꯇꯧꯔꯤꯕꯁꯤꯕꯨ ꯑꯉꯛꯄꯅꯤꯀꯣ ꯃꯄꯨ ꯃꯍꯥꯛꯅ ꯑꯁꯤꯒꯨꯝꯂꯕ ꯁꯛꯇꯝ ꯑꯁꯤꯗ ꯁꯦꯝꯕꯤꯔꯛꯂꯤꯕꯁꯤꯕꯨ ꯃꯃꯥꯏ ꯑꯁꯤꯗꯤ ꯀꯌꯥꯗ ꯆꯥꯎꯔꯤꯕꯅꯣ ꯃꯃꯤꯠ ꯑꯁꯤꯅ ꯇꯔꯥꯎ ꯇꯔꯥꯎ ꯃꯍꯥꯛꯅꯗꯤ ꯑꯩꯕꯨ ꯎꯕꯗꯤ ꯉꯝꯂꯝꯂꯔꯣꯏ ꯏꯁꯥ ꯄꯨꯝꯅꯃꯛꯁꯤ ꯂꯩꯊꯤ ꯂꯩꯈꯣꯝꯅ ꯐꯖꯅ ꯇꯩꯁꯤꯟꯈ꯭ꯔꯕꯅꯤꯅ ꯀꯔꯤꯅꯣ ꯍꯤꯡꯁꯥꯕꯁꯤꯅ ꯃꯈꯣꯏꯅ ꯀꯜꯂꯒ ꯊꯛꯂꯤꯕ ꯏꯁꯤꯡ ꯑꯁꯤꯗ ꯏꯊꯛ ꯏꯐꯨꯝ ꯅꯥꯏꯕꯒꯨꯝ ꯇꯧꯔꯛꯂꯤꯕꯁꯤꯕꯨ ꯃꯁꯤꯗꯤ ꯃꯑꯣꯡ ꯑꯃꯅꯤ ꯑꯩ ꯃꯐꯝ ꯑꯁꯤꯗꯒꯤ ꯃꯁꯤ ꯂꯦꯡꯕ ꯌꯥꯗꯦ ꯇꯨꯃꯤꯟꯅ ꯑꯗꯨꯃꯛ ꯇꯥꯁꯤꯜꯂꯒ ꯂꯩꯔꯒꯦ ꯑꯁꯨꯝꯅ ꯇꯧꯔꯤꯉꯩ ꯁꯦꯔꯛꯁꯤꯗ ꯍꯤꯡꯁꯥꯕꯗꯨ ꯃꯍꯥꯛꯀꯤ ꯈꯨꯖꯣꯛ ꯑꯆꯧꯕꯗꯨ ꯏꯁꯤꯡ ꯑꯗꯨ ꯀꯜꯂꯒ ꯃꯕꯨꯛ ꯄꯦꯟꯅ ꯊꯛꯆꯔꯤ ꯃꯤꯀꯨꯞ ꯑꯁꯤꯃꯛꯇꯗꯅꯤ ꯄꯥꯛꯂꯕ ꯏꯄꯥꯛ ꯑꯗꯨꯗꯒꯤ ꯆꯥꯎꯔꯕ ꯂꯥꯏꯔꯦꯜ ꯑꯃꯈꯛ ꯏꯁꯤꯡꯒꯤ ꯃꯥꯏꯗꯨꯗꯒꯤ ꯐꯥꯎꯒꯠꯂꯛꯂꯝꯃꯤ ꯑꯗꯨꯒ ꯍꯤꯡꯁꯥꯕꯗꯨꯒꯤ ꯏꯁꯤꯡ ꯀꯜꯂꯒ ꯊꯛꯂꯤꯕ ꯃꯈꯨꯠ ꯑꯅꯤ ꯑꯗꯨ ꯂꯥꯏꯔꯦꯜ ꯑꯗꯨꯅ ꯇꯥꯞ ꯂꯥꯎꯅ ꯂꯥꯛꯏ ꯃꯈꯨꯠ ꯑꯅꯤꯃꯛꯇꯨ ꯂꯥꯛꯄꯗꯨꯗ ꯍꯤꯡꯁꯥꯕꯗꯨ ꯑꯣ ꯈꯣꯡꯅ ꯂꯥꯎꯏ ꯈꯪꯄ꯭ꯔꯦꯛ ꯈꯪꯅ ꯑꯁꯨꯛꯀꯤ ꯃꯇꯤꯛ ꯆꯥꯎꯈ꯭ꯔꯦ ꯏꯔꯣꯜꯅꯨꯡꯗꯒꯤ ꯐꯥꯎꯒꯠꯂꯛꯂꯤꯕ ꯂꯥꯏꯔꯦꯜ ꯑꯗꯨ ꯍꯤꯡꯁꯥꯕꯗꯨ ꯑꯣ ꯈꯣꯡꯅ ꯂꯥꯎꯅ ꯀꯞꯄꯗꯒꯤ ꯃꯥꯏꯀꯩ ꯁꯂꯥꯏ ꯈꯪꯗꯅ ꯂꯩꯔꯤꯕ ꯍꯤꯡꯁꯥꯕ ꯃꯌꯥꯝ ꯑꯗꯨꯁꯨ ꯆꯦꯟꯁꯤꯟꯅꯔꯛꯂꯝꯃꯤ ꯑꯗꯨꯕꯨ ꯑꯉꯛꯄꯅꯤ ꯂꯥꯏꯔꯦꯜ ꯑꯗꯨꯅ ꯀꯟꯅ ꯁꯤꯈꯤꯕꯗꯒꯤ ꯃꯈꯨꯠ ꯅꯥꯝꯃ ꯑꯃꯗꯤ ꯇꯨꯞꯂꯤ ꯇꯨꯞꯂꯕ ꯃꯈꯨꯠ ꯅꯥꯝꯃꯗꯣ ꯇꯣꯂꯦꯟꯒꯤ ꯃꯅꯥꯛ ꯑꯗꯨꯗ ꯏꯌꯣ ꯅꯥꯌꯣ ꯃꯌꯥꯝ ꯇꯧꯔꯒ ꯇꯥꯔꯒ ꯂꯩꯔꯔꯤ ꯍꯤꯡꯁꯥꯕꯗꯨ ꯈꯥꯡꯕ ꯉꯝꯂꯛꯇꯕꯗꯒꯤ ꯃꯍꯥꯛꯀꯤ ꯄꯥꯡꯒꯜ ꯄꯨꯝꯅꯃꯛꯇꯨ ꯂꯣꯏꯈ꯭ꯔꯕ ꯃꯥꯜꯂꯤ ꯏꯔꯣꯜ ꯅꯨꯡꯗꯒꯤ ꯐꯥꯎꯒꯠꯂꯛꯂꯤꯕ ꯆꯥꯎꯔꯕ ꯂꯥꯏꯔꯦꯜ ꯑꯗꯨꯅ ꯂꯣꯁ ꯑꯃꯗꯨꯗ ꯂꯥꯛꯏ ꯑꯗꯨꯒ ꯏꯔꯣꯜ ꯅꯨꯡ ꯑꯗꯨꯗ ꯑꯃꯨꯛ ꯆꯤꯡꯊꯈ꯭ꯔꯤ ꯄꯨꯊꯈꯤꯔꯝꯃꯤ ꯑꯗꯨꯕꯨ ꯂꯥꯏꯕꯛ ꯐꯕ ꯑꯃꯅ ꯇꯣꯂꯦꯟꯗꯤ ꯃꯃꯥꯡꯃꯛꯇꯗ ꯊꯣꯛꯈꯤꯕꯗꯣ ꯁꯝꯅꯥꯗ ꯂꯤꯠꯂꯤ ꯃꯍꯥꯛꯀꯤ ꯃꯁꯥ ꯈꯖꯤꯛ ꯐꯥꯎꯕ ꯑꯃꯠꯇ ꯁꯣꯛꯄ ꯅꯠꯇꯦ ꯃꯁꯥ ꯄꯨꯝꯕꯗꯨꯗꯤ ꯏꯈꯦꯡ ꯀꯌꯥꯅ ꯆꯥꯝꯊꯣꯛꯄꯤꯔꯝꯂꯤ ꯍꯤꯡꯁꯥꯕꯗꯨꯒꯤ ꯉꯥꯡꯂꯤꯕ ꯏꯈꯦꯡꯁꯤꯡ ꯑꯗꯨꯅ ꯑꯁꯨꯝ ꯇꯧꯅ ꯇꯣꯂꯦꯟꯁꯨ ꯃꯤꯍꯨꯜ ꯊꯧꯜ ꯁꯨꯗꯨꯅ ꯂꯩꯔꯤꯉꯩ ꯃꯥꯏꯀꯩ ꯁꯂꯥꯏ ꯈꯪꯗꯅ ꯍꯤꯡꯁꯥꯕ ꯃꯌꯥꯝ ꯑꯗꯨ ꯄꯥꯠ ꯑꯁꯤꯒꯤ ꯑꯀꯣꯏꯕꯗ ꯊꯣꯝꯖꯤꯜꯂꯛꯄꯁꯤꯗ ꯑꯃꯨꯛꯀ ꯍꯦꯟꯅ ꯆꯃꯝꯅꯈ꯭ꯔꯦ ꯃꯁꯤ ꯂꯦꯡꯗꯅ ꯏꯈꯦꯡ ꯃꯔꯛ ꯑꯗꯨꯗ ꯊꯔꯣ ꯑꯣꯜꯂꯒ ꯂꯩꯔꯔꯤ ꯃꯥꯏꯀꯩ ꯈꯨꯗꯤꯡꯗꯒꯤ ꯂꯥꯛꯂꯤꯕ ꯍꯤꯡꯁꯥꯕ ꯃꯌꯥꯝ ꯑꯗꯨ ꯃꯈꯣꯏꯒꯤ ꯃꯔꯣꯜꯗ ꯀꯔꯤ ꯀꯔꯤꯅꯣ ꯃꯨꯔꯨꯝ ꯁꯣꯟꯅꯩ ꯇꯣꯂꯦꯟꯗꯤ ꯁꯥꯟꯅꯔꯤꯕ ꯋꯥꯔꯤꯗꯨ ꯈꯪꯖꯕ ꯅꯠꯇꯦ ꯉꯥꯏꯍꯥꯛꯇꯪꯒꯤ ꯃꯇꯨꯡ ꯃꯐꯝ ꯑꯗꯨꯗꯒꯤ ꯂꯣꯏꯅꯃꯛ ꯆꯥꯏꯊꯣꯛꯅꯈ꯭ꯔꯤ ꯃꯐꯝ ꯈꯨꯗꯤꯡꯃꯛꯇ ꯆꯠꯅꯈ꯭ꯔꯤ ꯆꯠꯅꯈ꯭ꯔꯕ ꯃꯥꯜꯂꯤ ꯑꯁꯤ ꯏꯁꯥ ꯄꯨꯝꯅꯃꯛꯁꯤꯗꯤ ꯉꯥꯡꯁꯪ ꯉꯥꯡꯕ ꯏꯈꯦꯡ ꯀꯌꯥꯅ ꯏꯔꯨꯕꯒ ꯆꯞ ꯃꯥꯟꯅꯔꯦꯗꯅ ꯃꯐꯝ ꯑꯁꯤꯁꯨ ꯍꯤꯡꯁꯥꯕꯗꯨꯒꯤ ꯃꯈꯨꯠꯇꯒꯤ ꯇꯥꯔꯛꯂꯤꯕ ꯏꯈꯦꯡ ꯃꯌꯥꯝ ꯑꯗꯨꯅ ꯄꯨꯡꯂꯣꯏ ꯂꯣꯏꯔꯕ ꯀꯔꯤꯅꯣ ꯃꯥꯒꯤ ꯇꯠꯂꯕ ꯃꯈꯨꯠ ꯑꯁꯤꯗꯤ ꯍꯧꯖꯤꯛ ꯐꯥꯎꯕ ꯄꯤꯗ꯭ꯔꯤꯡ ꯆꯣꯡꯂꯒ ꯂꯩꯔꯤꯅ ꯑꯩꯒꯤ ꯅꯥꯛꯁꯤꯗ ꯏꯅꯛ ꯅꯛꯅ ꯇꯥꯔꯒ ꯂꯩꯕꯁꯤ ꯅꯤꯡꯊꯦꯝ ꯏꯕꯨꯡꯉꯣ ꯅꯤꯡꯊꯦꯝ ꯅꯪꯕꯨ ꯇꯥꯕ꯭ꯔꯥ ꯑꯃꯨꯛꯇ ꯍꯧꯒꯠꯂꯨꯅꯤ ꯏꯕꯨꯡꯉꯣ ꯅꯤꯡꯊꯦꯝ ꯅꯪꯕꯨ ꯇꯥꯕ꯭ꯔꯥ ꯃꯁꯥ ꯅꯣꯝꯗꯨꯅ ꯀꯟꯅ ꯍꯧꯗꯣꯛꯄꯗꯒꯤ ꯎꯆꯦꯜ ꯅꯥꯆꯦꯜ ꯅꯤꯡꯊꯦꯝ ꯑꯗꯨꯁꯨ ꯇꯥꯏꯕꯪ ꯋꯥꯈꯜ ꯇꯥꯔꯛꯂꯝꯃꯤ ꯍꯦꯛ ꯋꯥꯈꯜ ꯇꯥꯔꯛꯄꯒ ꯈꯪꯄ꯭ꯔꯦꯛ ꯈꯪꯅ ꯈꯪꯂꯥꯎ ꯂꯥꯎꯏ ꯑꯀꯣꯏꯕꯁꯤꯗ ꯏꯈꯦꯡ ꯀꯌꯥꯅ ꯆꯥꯏꯔꯒ ꯂꯩꯔꯝꯕ ꯑꯃꯗꯤ ꯍꯤꯡꯁꯥꯕꯒꯤ ꯑꯀꯛꯄ ꯃꯈꯨꯠ ꯑꯃ ꯄꯤꯗ꯭ꯔꯤꯡ ꯆꯣꯡꯉ ꯂꯩꯔꯤꯕꯗꯨ ꯎꯕꯗ ꯇꯣꯂꯦꯟꯅ ꯅꯤꯡꯊꯦꯝ ꯇꯨꯃꯤꯟꯅ ꯂꯩꯌꯨ ꯑꯩꯈꯣꯏꯅ ꯂꯩꯔꯤꯕꯁꯤ ꯌꯨꯝ ꯅꯠꯇꯦꯅꯤꯕꯀꯣ ꯅꯪꯅ ꯎꯔꯥꯎ ꯊꯔꯥꯎꯔꯕꯗꯤ ꯑꯃꯨꯛꯀ ꯍꯟꯅ ꯂꯥꯛꯄ ꯇꯥꯔꯦ ꯇꯨꯃꯤꯟꯅ ꯂꯩꯌꯨꯀꯣ ꯑꯩ ꯋꯥꯔꯤ ꯄꯨꯝꯅꯃꯛꯇ ꯍꯣꯔꯦꯟ ꯐꯖꯅ ꯁꯥꯔꯒꯦ ꯑꯗꯨꯒ ꯏꯕꯨꯡꯉꯣ ꯅꯪꯅ ꯈꯪꯒꯗꯕꯗꯤ ꯃꯐꯝ ꯑꯁꯤꯗ ꯂꯩꯔꯤꯕ ꯊꯋꯥꯏ ꯄꯥꯟꯕ ꯖꯤꯕ ꯄꯥꯟꯕ ꯄꯨꯝꯅꯃꯛꯁꯤ ꯇꯣꯈꯥꯏꯕ ꯉꯥꯛꯇꯅꯤ ꯂꯥꯏꯔꯦꯜ ꯍꯥꯏꯔ ꯏꯆꯝ ꯆꯝꯕ ꯃꯐꯝ ꯑꯇꯩꯗ ꯐꯪꯕ ꯂꯥꯏꯔꯦꯜ ꯑꯃꯠꯇꯒ ꯃꯥꯟꯅꯗꯦ ꯃꯐꯝ ꯑꯁꯤꯗ ꯂꯩꯔꯤꯕ ꯂꯥꯏꯔꯦꯜ ꯑꯁꯤ ꯑꯁꯨꯛꯀꯤ ꯃꯇꯤꯛ ꯍꯤꯡꯁꯥꯕꯅ ꯆꯥꯎꯕ ꯑꯁꯤꯒꯨꯝ ꯆꯥꯎꯏ ꯃꯌꯥ ꯑꯗꯨꯁꯨ ꯌꯥꯝꯅ ꯊꯧꯅ ꯄꯥꯜꯂꯤ ꯑꯩꯗꯤ ꯈꯪꯗ꯭ꯔꯤꯕꯉꯣ ꯅꯪꯅꯒ ꯋꯥꯟꯊꯥꯈꯟꯕꯅꯤ ꯆꯠꯂꯁꯤ ꯂꯥꯛꯑꯣ ꯁꯨꯝꯅ ꯆꯠꯄ ꯌꯥꯗꯦ ꯑꯩꯈꯣꯏ ꯁꯤꯠꯂꯒ ꯄꯥꯛꯊꯔꯒ ꯆꯠꯀꯗꯕꯅꯤ ꯑꯁꯨꯝ ꯇꯧꯅ ꯃꯈꯣꯏ ꯑꯅꯤꯃꯛꯁꯨ ꯃꯐꯝ ꯑꯗꯨꯗꯒꯤ ꯇꯞꯅ ꯄꯥꯎꯃꯩꯅ ꯉꯁꯥꯏ ꯂꯩꯔꯝꯕ ꯃꯐꯝ ꯑꯗꯨ ꯇꯞꯅ ꯆꯠꯈ꯭ꯔꯦ ꯑꯗꯨꯕꯨ ꯂꯨꯔꯕ ꯏꯁꯤꯡꯅ ꯉꯁꯥꯏ ꯂꯪꯇ꯭ꯔꯤꯛ ꯂꯪꯅ ꯂꯩꯔꯝꯕ ꯂꯤꯛꯂꯥꯏꯒꯨꯝꯅ ꯂꯪꯂꯝꯕ ꯏꯁꯤꯡ ꯑꯗꯣ ꯍꯤꯡꯁꯥꯕꯗꯨꯒꯤ ꯏꯈꯦꯡ ꯀꯌꯥꯅ ꯄꯨꯡꯊꯟꯈ꯭ꯔꯤ ꯑꯉꯥꯡꯕ ꯏꯁꯤꯡ ꯑꯣꯏꯅ ꯑꯣꯟꯈꯤꯔꯝꯃꯤ ꯏꯈꯦꯡ ꯉꯥꯏꯍꯥꯛꯇ ꯉꯥꯏꯔꯤ ꯆꯥꯎꯔꯕ ꯎꯃꯪ ꯑꯁꯤꯗ ꯂꯩꯔꯤꯕ ꯍꯤꯡꯁꯥꯕꯁꯤꯡ ꯑꯁꯤꯗꯒꯤ ꯃꯐꯝ ꯑꯁꯤꯗ ꯂꯩꯔꯤꯕ ꯂꯥꯏꯔꯦꯜ ꯑꯁꯤꯅ ꯍꯦꯟꯅ ꯁꯥꯊꯤꯔꯝꯂꯦ ꯍꯥꯏꯕꯗꯨ ꯇꯣꯂꯦꯟ ꯑꯃꯗꯤ ꯂꯥꯛꯂꯤꯕ ꯈꯣꯡꯕꯨꯁꯤꯡ ꯑꯗꯨꯁꯨ ꯈꯪꯂꯝꯃꯤ
Aduna makoy mikup na umsing nga sige ahingi matamda. Umang nga sila tokta ba yari. Kuy nilay tarabadi, sibam na umkang na siba tari haidana. Wa kana jerami, nakala marom na nakamdawi. Tamya tel koldani, numina sige nung tilgi pong ani makhay tarakam matamaduda. Nga sadigi mapana swat hina takpayaba taklabasu. Hauzik pauba kailing sayadugi umaramda. Karimat hayba kaubulayti. Tasyang namang hayrabada, swat hiya sumasada. Sauning manungay taba kaya supoklam. Mapada kailing sayadugi maramda hang mayawa hang lapsu. Kaigo mapakong mamatapirakti. Maan hang libasigi mahuta. Karim katay na mapakong ngaktapiraklam. Mapasong paasina. Mahaksuwakal nungay tinakaduda. Nung sumpala do pare do magmangdo na layring itanjasida. Songpado sang i tumina. Masani pagi pamungaduda. Ngek law na famtay. Ibungo. Nang bukayno. Aduk haksin na lawri ba po? Nasado suwari ni. Potharo si. Aying nung sway ba tumdi hay ba do ay nasumod na kangi. Nang buyaro ni ibungo. Ahing tumdag hay na hang na layra kulak ta sato na tawri ba do. Iba si loy na makhangi. Iba na sunahak po siya na ribani. Hado buhay mo ko. Madugum laba. Taibang sado gimarak ta na hang na liyap lugatara ba di. Nakaku susoy na makiaroy ba kayo doy kragani. Nang yaw drabadi na magay karam na layaw ba ni. Nakakya saday ko ay hingi sa ribani. Ay sukhangi. Ay gimaruk lay tala do. Mahak isam samba amanatri. Koyum lay saybi say teng ahak pa kaya fang kibadagi. Kay sami sa kaiba, men man tadaba, taibang sado on kibani. Adu mahang na adu mag-ola basu. Ayga mahaka maruk oy bagi nung sinabagi Maria dati. Kajik pawata na layban ibang ko. Madu mag na yung masida mahako ay nasangza pang pikibani. Nga sidi iba, nakaki na fam da arot pa amalayta na. Wari pum na magtuliragi, nakaksumun na taro ko. Mapa na loy na magsiyang na haidura pa sila. Magtita siyang na angak po i. Laytan imong mataw mahang na oli ba taibang sado. Mapasong pasin na kang raboy mahan makay kaluban. So tina. Baba di mataw karam na kang biri ba no? Ay nataw ri ba si William na lalabra ni Baba? Kula sinong mo na talaga nong madi mahaki kaya tiloy na magtaibang miway ba si itong batay. Ay nakalawra ba di Baba ka na nabulak na kangani. Kulak pa karong sumangay mahaka mating pang na doon na maglambiya matadali minadun na laikri. Songpana, himungo, nang buwa mo katapta ko, ipawari pum na magtuligi. Sumi, ay marublay tala do. Taibang miway basi mo mahaki masinjak oy na do magsara layrak labani. Saybi say ting pangkibadagi. Ay wari pum na magtungasigi numitan na haki na panda suway na makiligani. Masiki mangoy na mahang nagkula sige kunja pum na magsinong magkang na mamamsarak labadi. Ipay sasunong maditaroy hay nagay layti. Ay wari siliragi. Nang munataro ko. Ngasidagi. Matam ko'y rabag yamamang nani. Ay marublay tala do. Singtak tataba. Singko kulkaw ba amada. Layram ni. Nang suning singlam gani. Ipa na noong masingdas silang basat lo ba do. Silang basat panati. Itaw do uda ba ko'y rihay na una basat pa ni. Ay na sumsat pa da. Singko kula do yawar bakanda. Itaw gimaming matahang lo ba da. Layram liba kunjak pum namang namatin sinagi. Ay nagkarigino kayo ng hangbada miyoy kanamata ay mang nalipang umukiri. Question sinarami. Adobo ay na, saura ba kula dada. Sarahasya na noong makangan tirak matamta. Mamay tangdadi. Yam na ahal oy raba iroy sin manipa makag ay na tiyang naki. Singyagi tiyela mada. Mahang na nung sunong zanaraga iroy siyela galay ribato ubada. Ay sumanakta sang sindo na waram pumado hang zero ba ni. Yamba. Ay karigo mamatahang sagi. Yamadi mafumasida iroy siyela galay ribasibo. Yamagi sadadi. Karigumba akido zumadi paudabra. Nipa do na kumlaki. Ibang mo. Nahang ng libo do hang. Ay gimaram na nahang na di hang lakano. Kari gimaram na nahang ng libasi. Ay amata si tada na kumgi. Nahaki may tunga do tari mamamiya do ay na uwa pangli. Kula si dalay iba kunjapum na magtanahang na hang lurabasyo. Madugi pa kumado pirakti. Panglakti hay na takpa na tara. Maduda. Iroy sin manipaduda. Ay na hangki. Tada. Ay na hangning libasya day kanagi nati. Kula sida. Mayam na toydok hindok na kang naraba. Laytal hay na amalay ba do. Madugi maramdani. Nahanway ay koy ni pakang sarip para kumatamta. Asuki matiklo na tinarami.
ꯑꯗꯨꯕꯨ ꯍꯧꯖꯤꯛ ꯑꯩꯅ ꯃꯈꯣꯏꯒꯤ ꯃꯌꯨꯝ ꯑꯗꯨ ꯆꯠꯇꯨꯅ ꯌꯦꯡꯂꯨꯕ ꯀꯥꯟꯗ ꯌꯨꯝ ꯑꯗꯨ ꯇꯥꯏꯕꯪ ꯃꯤ ꯀꯅꯥꯁꯨ ꯂꯩꯔꯝꯗ꯭ꯔꯤ ꯃꯥꯒꯤ ꯃꯔꯝꯗ ꯈꯨꯟꯖꯥ ꯄꯨꯝꯕꯗ ꯑꯩꯅ ꯆꯠꯇꯅ ꯈꯣꯏꯔꯨꯝꯖꯔꯒ ꯍꯪꯕ ꯃꯇꯝꯗꯁꯨ ꯃꯇꯤꯟ ꯁꯤꯠꯅꯗꯨꯅ ꯑꯩꯉꯣꯟꯗ ꯄꯥꯎꯈꯨꯝ ꯑꯆꯨꯝꯕꯗꯨ ꯑꯃꯠꯇ ꯄꯤꯔꯛꯈꯤꯗꯦ ꯃꯗꯨꯕꯨ ꯀꯔꯝꯅ ꯇꯧꯈꯤꯕꯅꯣ ꯍꯥꯏꯕꯗꯨ ꯅꯅꯥꯎ ꯑꯩꯉꯣꯟꯗ ꯑꯃꯨꯛꯇ ꯃꯌꯦꯛ ꯁꯦꯡꯅ ꯇꯥꯛꯄꯤꯌꯨ ꯏꯔꯣꯏꯁꯦꯝ ꯅꯤꯄꯥ ꯑꯗꯨ ꯃꯁꯥ ꯄꯨꯝꯅꯃꯛꯇꯨ ꯇꯨ ꯁꯨꯡꯏ ꯁꯣꯡꯄꯥꯒꯤ ꯍꯪꯂꯛꯂꯤꯕ ꯋꯥꯍꯪ ꯑꯁꯤꯗ ꯃꯍꯥꯛꯁꯨ ꯈꯨꯝꯗꯗꯤ ꯈꯨꯝꯂꯒꯦ ꯈꯜꯂꯕ ꯃꯥꯜꯂꯤ 이봉어 lau 와시 다라이다라이냐 하이비야로이 우라바라 아이기 사품나 막두나 짝짝 용리바시 아이기 이로이싱 시쇼와 슈와이 시자 마신작 마타 담라가 레이샤 호르샤니 아이 코이니 사우르 우자오 마호리바시기 마콩다 뚜민나 팜라가 화리에도 마이익싱 아이네 리라리 라우 아숑 따오는 이로이신 마니파두가 아이가 사우르 우자오 마호리바두기 마콩다 상실라가 팜이 아두부 워리야 실리딩아이다 나까다이디기 락번 화이바도 마땅리 아잉곤다 하이람 송파나 다다 아이시 담야틸 쿨하이바 쿨두드기 락sab니 아이기 이밍 송파 까위 니파하드나 아두디 파리 송파 남나 술라이폼 딱라바니는 워리야 실리라기 ngasida기 타붐 아마기 마망다 콜라시다 라이탈기 이몽마누 마실 마나우 뿜나막도 ꯅꯨꯡꯉꯥꯏ ꯌꯥꯏꯐꯅ ꯂꯩꯔꯝꯃꯤ ꯑꯗꯨꯕꯨ ꯅꯣꯡꯃꯒꯤ ꯅꯨꯃꯤꯠꯇ ꯂꯩꯇꯥꯜ ꯑꯗꯣ ꯃꯍꯥꯛꯅ ꯃꯊꯣꯡ ꯍꯣꯛꯇꯕ ꯊꯕꯛ ꯑꯃꯈꯛ ꯇꯧꯈꯤ ꯑꯩꯅ ꯁꯦꯟꯖꯔꯤꯕ ꯏꯔꯣꯏ ꯃꯤꯌꯥꯝ ꯑꯁꯤꯒꯤ ꯃꯔꯛꯇ ꯏꯔꯣꯏ ꯐꯖꯕ ꯑꯃ ꯈꯜꯂꯒ ꯃꯍꯥꯛꯅ ꯂꯣꯠꯅ ꯇꯨꯃꯤꯟꯅ ꯍꯨꯔꯥꯟꯈꯤꯔꯝꯃꯤ ꯑꯗꯨꯕꯨ ꯇꯧꯕꯗꯕꯨ ꯑꯩꯈꯣꯏꯒꯤ ꯆꯠꯅꯕꯤꯒꯤ ꯃꯇꯨꯡ ꯏꯟꯅ ꯃꯄꯨ ꯃꯍꯥꯛꯀꯤ ꯃꯐꯝꯗ ꯑꯩꯅ ꯁꯦꯜꯂꯤꯕ ꯏꯔꯣꯏ ꯃꯤꯌꯥꯝ ꯑꯁꯤꯒꯤ ꯃꯔꯛꯇꯒꯤ ꯈ꯭ꯋꯥꯏꯗꯒꯤ ꯃꯔꯦꯡ ꯃꯁꯨꯝ ꯇꯥꯅ ꯐꯖꯕ ꯏꯔꯣꯏ ꯑꯗꯣ ꯃꯄꯨ ꯃꯍꯥꯛꯀꯤ ꯃꯐꯝꯗ ꯀꯠꯀꯗꯕꯅꯤ ꯑꯗꯨꯕꯨ ꯃꯍꯥꯛꯅ ꯏꯁꯣꯔꯒꯤ ꯃꯐꯝꯗ ꯀꯠꯀꯗꯕ ꯏꯔꯣꯏ ꯑꯗꯣ ꯍꯌꯦꯡꯇ ꯉꯥꯏꯔꯕ ꯃꯇꯝ ꯑꯗꯨꯗ ꯂꯣꯠꯅ ꯍꯨꯔꯥꯟꯈꯤꯕꯅꯤ ꯑꯗꯨꯗꯒꯤ ꯈꯨꯟꯖꯥ ꯃꯤꯌꯥꯝ ꯆꯪꯗꯨꯅ ꯑꯩꯈꯣꯏꯅ ꯈꯨꯜ ꯑꯁꯤ ꯁꯔꯥꯁꯟ ꯊꯤꯕ ꯌꯥꯕ ꯊꯤꯔꯤ ꯆꯤꯡꯆꯞ ꯂꯣꯛꯆꯞ ꯃꯣꯡꯁꯣꯡꯅ ꯆꯤꯡꯕꯗꯁꯨ ꯑꯩꯈꯣꯏꯅ ꯆꯠꯇꯅ ꯊꯤꯔꯨꯔꯤ ꯑꯗꯨ ꯇꯧꯕꯗꯕꯨ ꯏꯔꯣꯏ ꯑꯗꯣ ꯑꯩꯈꯣꯏꯅ ꯐꯪꯕ ꯀꯧꯕ ꯂꯩꯈꯤꯗꯦ ꯃꯃꯩ ꯊꯪꯗꯗꯤ ꯌꯨꯝꯊꯣꯡ ꯈꯨꯗꯤꯡ ꯆꯪꯗꯨꯅ ꯆꯤꯡꯅꯔꯛꯄꯗꯒꯤ ꯊꯤꯕ ꯀꯥꯟꯗꯗꯤ ꯃꯍꯥꯛꯀꯤ ꯂꯩꯇꯥꯜ ꯍꯥꯏꯕꯗꯨ ꯃꯈꯣꯏꯒꯤ ꯈꯥ ꯊꯪꯕ ꯁꯪꯒꯣꯏ ꯑꯗꯨꯗ ꯆꯥꯎꯔꯕ ꯏꯔꯣꯏ ꯑꯗꯣ ꯃꯈꯨꯗ ꯊꯥꯡꯄꯥꯛ ꯄꯥꯏ ꯃꯇꯨꯞ ꯀꯛꯂꯒ ꯃꯍꯥꯛꯅ ꯆꯥꯒꯅꯤ ꯍꯥꯏꯗꯨꯅ ꯁꯦꯝꯃꯒ ꯂꯩꯔꯝꯕ ꯈꯨꯟꯖꯥ ꯃꯤꯌꯥꯝꯅ ꯊꯦꯡꯅꯔꯛꯈꯤꯕꯅꯤ ꯃꯍꯥꯛꯄꯨ ꯈꯨꯟꯖꯥ ꯃꯤꯌꯥꯝꯅ ꯐꯥꯗꯨꯅ ꯆꯩꯔꯥꯛ ꯄꯤꯔꯒꯦ ꯍꯥꯏꯗꯨꯅ ꯇꯧꯔꯛꯄ ꯃꯇꯝ ꯑꯁꯤꯗ ꯈꯨꯜꯒꯤ ꯃꯤꯌꯥꯝꯅ ꯃꯍꯥꯛ ꯁꯤꯕꯒꯤ ꯆꯩꯔꯥꯛ ꯅꯠꯇ꯭ꯔꯕꯗꯤ ꯑꯇꯩ ꯀꯔꯤ ꯄꯤꯕ ꯌꯥꯔꯣꯏ ꯍꯥꯏꯗꯨꯅ ꯋꯥꯀꯠꯂꯛꯈꯤ ꯑꯗꯨꯕꯨ ꯇꯧꯕꯗꯕꯨ ꯑꯩꯈꯣꯏꯒꯤ ꯈꯨꯜ ꯑꯁꯤꯒꯤ ꯈꯨꯜꯂꯥꯛꯄꯗꯨꯅ ꯃꯄꯨ ꯃꯍꯥꯛꯀꯤ ꯃꯐꯝꯗ ꯐꯖꯅ ꯍꯥꯏꯖꯔꯕ ꯀꯥꯟꯗ ꯑꯁꯨꯝꯅ ꯃꯍꯥꯛꯀꯤ ꯑꯣꯏꯕ ꯑꯔꯣꯏꯕ ꯋꯥꯔꯦꯞ ꯑꯃꯈꯛ ꯍꯥꯏꯔꯝꯈꯤ ꯇꯤꯟꯕꯤꯔꯤꯕ ꯃꯤꯌꯥꯝ ꯄꯨꯝꯅꯃꯛ ꯆꯤꯡꯀꯣꯛ ꯈꯨꯜ ꯑꯁꯤꯒꯤ ꯈꯨꯜꯂꯥꯛꯄ ꯑꯩꯒꯤ ꯌꯋꯥ ꯑꯁꯤꯁꯨ ꯐꯖꯅ ꯇꯥꯕꯤꯌꯨ ꯈꯨꯟꯖꯥ ꯃꯤꯌꯥꯝꯒꯤ ꯑꯄꯥꯝꯕꯗꯤ ꯐꯣꯡꯗꯣꯛꯂꯤ ꯑꯩꯒꯤ ꯑꯣꯏꯕ ꯑꯄꯥꯝꯕ ꯑꯃꯒꯤꯁꯨ ꯐꯅꯕꯒꯤꯗꯃꯛꯇ ꯑꯃꯠꯇ ꯍꯥꯏꯖꯒꯦ ꯑꯩꯈꯣꯏꯒꯤ ꯏꯄꯥ ꯏꯄꯨ ꯍꯥꯛꯇꯛꯇꯒꯤ ꯆꯠꯅꯔꯛꯄ ꯆꯍꯤ ꯈꯨꯗꯤꯡꯒꯤ ꯑꯣꯏꯅ ꯈꯨꯜ ꯑꯁꯤꯒꯤ ꯑꯣꯏꯅ ꯂꯩꯔꯤꯕ ꯏꯔꯣꯏꯁꯤꯡ ꯑꯁꯤꯗꯒꯤ ꯈ꯭ꯋꯥꯏꯗꯒꯤ ꯐꯖꯕ ꯏꯔꯣꯏ ꯑꯗꯣ ꯃꯄꯨ ꯃꯍꯥꯛꯀꯤ ꯃꯐꯝꯗ ꯀꯠꯆꯕꯅꯤ ꯑꯗꯨꯕꯨ ꯉꯁꯤꯗꯤ ꯇꯥꯏꯕꯪ ꯃꯤꯑꯣꯏꯕꯒꯤ ꯄꯨꯛꯆꯦꯜ ꯆꯦꯟꯗꯕ ꯂꯩꯇꯥꯜ ꯑꯁꯤꯅ ꯍꯌꯦꯡꯇ ꯉꯥꯏꯔꯕ ꯅꯨꯃꯤꯠ ꯑꯁꯤꯗ ꯆꯥꯎꯔꯕ ꯏꯔꯣꯏ ꯑꯗꯨꯕꯨ ꯍꯨꯔꯥꯜꯂꯒ ꯃꯈꯣꯏꯒꯤ ꯁꯪꯒꯣꯏ ꯑꯁꯤꯃꯛꯇꯗ ꯃꯇꯨꯞ ꯀꯌꯥ ꯊꯣꯛꯅ ꯀꯛꯇꯨꯅ ꯃꯍꯥꯛꯅ ꯆꯥꯅꯕꯒꯤꯗꯃꯛꯇ ꯁꯤꯜ ꯂꯥꯡꯗꯨꯅ ꯂꯩꯔꯝꯃꯤ ꯃꯁꯤ ꯄꯨꯝꯅꯃꯛ ꯃꯈꯣꯏꯒꯤ ꯏꯃꯨꯡ ꯃꯅꯨꯡꯒꯤ ꯃꯤꯑꯣꯏꯁꯤꯡꯅꯁꯨ ꯈꯪꯐꯝ ꯊꯣꯛꯏ ꯈꯪꯗꯦ ꯍꯥꯏꯗꯨꯅ ꯆꯦꯟꯕ ꯌꯥꯔꯣꯏ ꯃꯁꯤꯅ ꯃꯁꯤ ꯑꯣꯏꯈ꯭ꯔꯕꯁꯨ ꯑꯩꯅ ꯑꯔꯣꯏꯕ ꯑꯣꯏꯅ ꯍꯥꯏꯖꯒꯗꯧꯔꯤꯕꯁꯤ ꯐꯖꯈ꯭ꯔꯕ ꯏꯔꯣꯏ ꯃꯄꯨꯒꯤꯗꯃꯛ ꯊꯝꯕꯗꯨꯗꯤ ꯂꯩꯇꯥꯜ ꯑꯁꯤꯅ ꯍꯥꯠꯈ꯭ꯔꯕꯅꯤꯅ ꯍꯌꯦꯡꯒꯤ ꯅꯨꯃꯤꯠꯇ ꯃꯄꯨ ꯃꯍꯥꯛꯀꯤ ꯃꯐꯝꯗ ꯇꯥꯏꯕꯪ ꯃꯤ ꯂꯩꯇꯥꯜ ꯑꯁꯤ ꯑꯣꯏꯅ ꯀꯠꯄ ꯇꯥꯕꯅꯤ ꯃꯁꯤꯅ ꯑꯩꯒꯤ ꯑꯔꯣꯏꯕ ꯋꯥꯔꯦꯞꯅꯤ ꯏꯔꯣꯏꯒꯤ ꯃꯍꯨꯠ ꯂꯩꯇꯥꯜ ꯑꯁꯤ ꯑꯣꯏꯅ ꯀꯠꯂꯒꯅꯤ ꯑꯁꯨꯝꯅ ꯈꯨꯜꯂꯥꯛꯄꯅ ꯇꯤꯡ ꯁꯣꯛꯅ ꯍꯥꯏꯔꯛꯄꯗꯒꯤ ꯈꯨꯟꯖꯥ ꯃꯤꯌꯥꯝ ꯑꯗꯨꯁꯨ ꯃꯍꯩ ꯃꯇꯤꯛ ꯆꯥꯏ ꯃꯗꯨꯅ ꯐꯔꯒꯅꯤ ꯍꯥꯏꯗꯨꯅ ꯌꯥꯅꯔꯝꯃꯤ ꯃꯩꯀꯩ ꯁꯂꯥꯏ ꯈꯪꯗꯅ ꯂꯩꯇꯥꯟꯕꯨ ꯌꯦꯡꯅ ꯍꯥ ꯀꯥ ꯂꯥꯎ ꯅꯣꯛꯁꯤꯜꯂꯛꯂꯝꯃꯤ ꯂꯩꯇꯥꯜ ꯑꯁꯤꯁꯨ ꯍꯨꯔꯥꯟꯕꯒꯤ ꯄꯨꯛꯆꯦꯜ ꯆꯦꯜꯂꯨꯗꯨꯅ ꯃꯔꯝ ꯑꯣꯏ ꯃꯔꯥꯜꯅ ꯀꯣꯛꯊꯣꯡ ꯐꯥꯔꯕꯅꯤꯅ ꯃꯁꯥꯅ ꯌꯥꯖꯔꯝꯃꯤ ꯑꯗꯨꯕꯨ ꯑꯉꯛꯄꯅꯤ ꯊꯪꯅꯕ ꯅꯨꯃꯤꯠꯇ ꯈꯨꯜ ꯑꯁꯤꯒꯤ ꯃꯤꯌꯥꯝ ꯄꯨꯝꯕꯅ ꯏꯀꯣꯏ ꯀꯣꯏꯅ ꯂꯩꯔꯒ ꯈꯨꯟꯒꯤ ꯂꯝꯄꯥꯛ ꯑꯆꯧꯕꯗꯨꯒꯤ ꯃꯌꯥꯏꯗ ꯃꯈꯨꯠ ꯃꯁꯥꯗꯨ ꯄꯨꯟꯁꯟ ꯃꯆꯤꯜ ꯑꯗꯨ ꯃꯦꯜꯂꯒ ꯃꯄꯨ ꯃꯍꯥꯛꯀꯤ ꯃꯐꯝꯗ ꯀꯠꯆꯅꯕꯒꯤꯗꯃꯛ ꯆꯍꯤ ꯈꯨꯗꯤꯡꯒꯤ ꯏꯔꯣꯏ ꯇꯧꯕ ꯃꯇꯧꯒꯨ ꯅꯨꯃꯤꯠ ꯑꯗꯨꯗ ꯃꯍꯥꯛꯁꯨ ꯇꯧꯈꯤ ꯑꯗꯨꯕꯨ ꯑꯉꯛꯄꯒꯤ ꯃꯇꯧꯅꯤ ꯃꯇꯝ ꯑꯗꯨꯃꯛꯇꯗ ꯃꯩꯀꯩ ꯁꯂꯥꯏ ꯈꯪꯗꯅ ꯑꯀꯟꯕ ꯅꯣꯡꯂꯩ ꯅꯨꯡꯁꯤꯠ ꯑꯃꯈꯛ ꯁꯤꯜꯂꯛꯈꯤꯔꯝꯃꯤ ꯈꯨꯟꯖꯥ ꯄꯨꯝꯅꯃꯛꯇꯨ ꯈꯥꯡꯕ ꯉꯝꯗꯕꯗꯒꯤ ꯂꯝꯄꯥꯛ ꯑꯗꯨꯕꯨ ꯊꯥꯗꯣꯛꯂꯝ ꯃꯌꯨꯝ ꯃꯩꯀꯩ ꯇꯝꯅ ꯂꯣꯏꯅꯃꯛ ꯆꯦꯟꯅꯈꯤꯔꯝꯃꯤ ꯅꯣꯡꯂꯩ ꯅꯨꯡꯁꯤꯠ ꯑꯗꯨꯒꯤ ꯃꯔꯛꯇ ꯃꯁꯦꯛ ꯃꯉꯥꯜ ꯅꯥꯏꯔꯕ ꯁꯦꯝꯕꯤꯕ ꯃꯄꯨ ꯃꯍꯥꯛꯇꯨ ꯉꯥꯟꯊꯣꯏꯔꯛꯈꯤꯔꯝꯃꯤ ꯃꯍꯥꯛꯀꯤꯗꯃꯛ ꯇꯝꯈ꯭ꯔꯕ ꯏꯔꯣꯏ ꯑꯗꯨꯕꯨ ꯍꯨꯔꯥꯜꯂꯒ ꯍꯥꯠꯈꯤꯕꯒꯤꯗꯃꯛꯇ ꯃꯄꯨ ꯃꯍꯥꯛꯅ ꯑꯌꯥꯛꯄ ꯃꯤꯆꯩ ꯑꯃ ꯂꯩꯇꯥꯜꯒꯤ ꯃꯐꯝꯗ ꯆꯩꯔꯝꯃꯤ ꯍꯦ ꯇꯥꯏꯕꯪ ꯑꯣꯏꯕ ꯇꯝꯕꯅꯤꯄꯥ ꯑꯩꯒꯤꯗꯃꯛ ꯆꯍꯤ ꯈꯨꯗꯤꯡꯒꯤ ꯑꯣꯏꯅ ꯀꯠꯂꯤꯕ ꯏꯔꯣꯏ ꯑꯃꯕꯨ
ꯑꯩꯒꯤꯗꯃꯛ ꯇꯝꯈ꯭ꯔꯕꯗꯨꯕꯨ ꯅꯍꯥꯛꯀꯤ ꯄꯥꯞ ꯆꯦꯜꯂꯕ ꯅꯈꯨꯜ ꯑꯗꯨꯃꯛꯇꯅ ꯃꯇꯨꯞ ꯀꯌꯥ ꯊꯣꯡꯅ ꯂꯣꯠꯅ ꯀꯛꯂꯒ ꯂꯩꯔꯝꯕ ꯄꯥꯔꯤ ꯄꯨꯔꯤ ꯍꯪꯇꯛꯇꯒꯤ ꯆꯠꯊꯔꯛꯄ ꯆꯠꯅꯕꯤ ꯑꯗꯨꯕꯨ ꯆꯠꯅ ꯀꯥꯡꯂꯣꯟ ꯑꯗꯨ ꯅꯍꯥꯛꯅ ꯊꯨꯒꯥꯏꯔꯕꯅꯤꯅ ꯉꯁꯤꯒꯤ ꯅꯨꯃꯤꯠꯇꯗꯤ ꯅꯍꯥꯛꯀꯤꯁꯨ ꯑꯩꯅ ꯅꯣꯡꯗꯝ ꯊꯤꯅ ꯅꯣꯡꯗꯝꯂꯝꯂꯒꯦꯗꯣ ꯑꯩꯒꯤꯗꯃꯛ ꯇꯝꯈ꯭ꯔꯕ ꯏꯔꯣꯏ ꯑꯗꯨꯕꯨ ꯅꯍꯥꯛꯅ ꯑꯍꯤꯡꯗ ꯍꯨꯔꯥꯟ ꯅꯣꯂꯥꯗ ꯂꯥꯛꯂꯒ ꯍꯨꯔꯥꯟꯈꯤꯕꯅꯤꯅ ꯅꯨꯃꯤꯠꯅ ꯃꯌꯨꯝ ꯆꯪꯈ꯭ꯔꯕ ꯀꯥꯟꯗ ꯅꯍꯥꯛꯀꯤ ꯇꯥꯏꯕꯪ ꯍꯛꯆꯥꯡ ꯑꯗꯨ ꯊꯥꯗꯣꯛꯂꯝ ꯈꯥꯡꯕ ꯉꯝꯗꯕ ꯏꯊꯤꯜ ꯑꯃꯒ ꯂꯣꯏꯅꯅ ꯍꯨꯔꯥꯜꯂꯨꯕ ꯅꯈꯨꯠ ꯑꯗꯨ ꯂꯝ ꯌꯧꯅ ꯁꯥꯡꯕ ꯑꯣꯏꯔꯣ ꯅꯁꯥꯗꯨꯅ ꯋꯥꯡ ꯆꯥꯎꯅ ꯇꯥꯏꯕꯪ ꯁꯛꯇꯝ ꯅꯠꯇꯕ ꯑꯃꯗ ꯑꯣꯟꯕ ꯑꯣꯏꯔꯣ ꯑꯗꯨꯒ ꯅꯍꯥꯛꯀꯤ ꯅꯆꯤꯟꯖꯥꯛ ꯅꯊꯥꯅ ꯇꯥꯏꯕꯪ ꯃꯤꯑꯣꯏꯕꯁꯤ ꯆꯥꯕ ꯑꯣꯏꯌꯨ ꯇꯥꯏꯕꯪ ꯃꯤꯑꯣꯏꯕꯒꯤ ꯃꯈꯨꯠꯇ ꯅꯍꯥꯛꯁꯨ ꯑꯔꯣꯏꯕ ꯑꯣꯏꯕ ꯑꯣꯏꯌꯨꯀꯣ ꯑꯌꯥꯛꯄ ꯃꯤꯆꯩ ꯑꯁꯤ ꯊꯝꯂꯝꯂꯒ ꯃꯤꯀꯨꯞ ꯑꯁꯤꯃꯛꯇꯗ ꯁꯥꯊꯣꯛꯈꯤꯔꯝꯃꯤ ꯑꯁꯨꯝꯅ ꯋꯥꯔꯤ ꯄꯨꯝꯅꯃꯛꯇ ꯆꯣꯡꯄꯥꯒꯤ ꯃꯐꯝꯗ ꯏꯔꯣꯏꯁꯦꯟ ꯅꯤꯄꯥꯗꯨꯅ ꯇꯝꯂꯝꯃꯤ ꯆꯣꯡꯄꯥꯅ ꯃꯗꯨꯕꯨ ꯀꯔꯝꯕ ꯂꯤꯆꯠꯅꯣ ꯑꯩꯒꯤ ꯍꯦꯛ ꯂꯣꯏꯅ ꯇꯤꯟꯅꯔꯛꯄ ꯆꯥꯛ ꯄꯨꯈꯝ ꯑꯃꯇ ꯆꯥꯃꯤꯟꯅꯔꯛꯄ ꯃꯍꯥꯛꯅ ꯑꯗꯨꯝꯅ ꯇꯧꯔꯕꯀꯣ ꯃꯗꯨꯗꯒꯤ ꯀꯔꯝꯅ ꯇꯧꯈꯤꯕꯒꯦ ꯍꯥꯏꯕꯗꯣ ꯑꯩꯉꯣꯟꯗ ꯃꯌꯦꯛ ꯁꯦꯡꯅ ꯇꯝꯕꯤꯌꯨꯗꯣ ꯏꯔꯣꯏꯁꯦꯟꯕ ꯅꯤꯄꯥꯗꯣ ꯃꯁꯥ ꯄꯨꯝꯅꯃꯛꯇꯣ ꯐꯥꯖꯤꯟꯖꯕ ꯉꯝꯗꯅ ꯊꯛ ꯊꯛꯅ ꯏ ꯑꯗꯨ ꯋꯥꯔꯤ ꯄꯨꯝꯅꯃꯛꯁꯤ ꯂꯣꯏꯕ ꯐꯥꯎꯕꯗꯤ ꯂꯤꯔꯒꯤ ꯈꯟꯈ꯭ꯔꯕ ꯃꯥꯜꯂꯤ ꯃꯇꯨꯡ ꯇꯥꯕꯗꯤ ꯏꯕꯨꯡꯉꯣ ꯃꯤꯑꯣꯏꯕꯒꯤ ꯆꯠꯅ ꯀꯥꯡꯂꯣꯟꯗꯒꯤ ꯐꯖꯅ ꯅꯥꯊꯩꯈ꯭ꯔꯦ ꯈꯣꯌꯨꯝ ꯂꯥꯏ ꯃꯍꯥꯛꯅ ꯍꯥꯏꯔꯝꯕꯒꯤ ꯃꯇꯨꯡ ꯏꯟ ꯂꯩꯇꯥꯜ ꯑꯗꯣ ꯃꯍꯥꯛꯀ ꯂꯩꯃꯤꯟꯅꯔꯤꯕ ꯃꯃꯥ ꯃꯄꯥ ꯃꯆꯤꯜ ꯃꯅꯥꯎꯁꯤꯡ ꯑꯗꯣ ꯑꯍꯤꯡ ꯑꯃꯈꯛꯇꯗ ꯃꯍꯥꯛꯅ ꯇꯨꯝꯅ ꯁꯔꯨ ꯃꯆꯦꯠ ꯑꯃ ꯐꯥꯎꯕ ꯂꯦꯝꯍꯟꯗꯅ ꯆꯥꯈꯤꯕꯅꯤ ꯑꯩ ꯋꯥ ꯑꯃꯈꯛ ꯇꯥꯕ ꯉꯝꯗ꯭ꯔꯤ ꯏꯁꯥꯁꯤ ꯀꯩꯅꯣꯝꯃ ꯇꯧꯔꯤꯕꯨꯡꯉꯣ ꯃꯁꯤꯅ ꯂꯣꯏꯔꯁꯅꯨ ꯃꯁꯤꯒꯤ ꯃꯈꯥꯗꯤ ꯅꯪ ꯍꯪꯂꯛꯂꯒꯅꯨꯀꯣ ꯑꯩ ꯆꯠꯂꯤ ꯏꯔꯣꯏꯁꯤꯡ ꯑꯁꯤ ꯑꯃꯨꯛꯇ ꯃꯐꯝ ꯆꯥꯅ ꯆꯦꯜꯂꯨꯈꯤꯒꯦ ꯋꯥꯍꯩ ꯀꯌꯥꯁꯤ ꯍꯥꯏꯔꯝ ꯅꯤꯄꯥꯗꯨ ꯏꯔꯣꯏꯅ ꯃꯆꯤꯟꯖꯥꯛ ꯆꯥꯔꯤꯕ ꯑꯗꯣꯝꯗ ꯆꯦꯟꯈꯤꯔꯝꯃꯤ ꯃꯪꯒ ꯆꯞ ꯃꯥꯟꯅꯈ꯭ꯔꯤ ꯆꯣꯡꯄꯥꯒꯤ ꯃꯐꯝꯗꯗꯤ ꯃꯍꯥꯛꯅ ꯑꯁꯨꯛꯀꯤ ꯃꯇꯤꯛ ꯊꯥꯖꯔꯨꯕ ꯃꯍꯥꯛꯀꯤ ꯃꯔꯨꯞ ꯂꯣꯏ ꯑꯃꯅ ꯇꯧꯔꯝꯒꯅꯤ ꯈꯟꯗꯕ ꯃꯑꯣꯡꯗ ꯍꯣꯡꯂꯝꯕꯁꯤꯗ ꯃꯍꯥꯛꯁꯨ ꯍꯟꯅ ꯈꯨꯜ ꯑꯁꯤꯗ ꯃꯈꯥ ꯇꯥꯅ ꯂꯩꯊꯅꯤꯡꯗ꯭ꯔꯤ ꯈꯨꯜ ꯑꯗꯨ ꯊꯥꯗꯣꯛꯂꯝꯗꯥꯏꯗ ꯃꯍꯥꯛꯅ ꯑꯃꯨꯛꯇꯪ ꯑꯣꯏꯅ ꯆꯤꯡꯀꯣꯛ ꯈꯨꯜ ꯑꯁꯤꯕꯨ ꯃꯨꯟꯅ ꯌꯦꯡꯖꯔꯝꯃꯤ ꯃꯁꯤꯜꯗꯁꯨ ꯑꯁꯨꯝꯅ ꯁꯣꯟꯈꯤ ꯃꯁꯤꯜꯗ ꯂꯥꯏ ꯇꯣꯡꯕ ꯍꯥꯏꯕꯗꯨꯁꯨ ꯑꯣꯏꯈꯤꯕꯅꯤ ꯅꯨꯡꯁꯤꯔꯕ ꯑꯩꯒꯤꯁꯨ ꯆꯤꯡꯀꯣꯛ ꯈꯨꯜ ꯃꯇꯝ ꯑꯃꯗꯗꯤ ꯅꯨꯡꯉꯥꯏ ꯌꯥꯏꯐꯅ ꯂꯩꯔꯤꯕ ꯈꯨꯟꯖꯥ ꯄꯨꯝꯅꯃꯛꯁꯨ ꯁꯣꯏꯗꯅꯃꯛꯀꯤ ꯑꯩꯒꯤ ꯃꯔꯨꯞ ꯂꯩꯇꯥꯜ ꯑꯗꯨꯒꯤ ꯃꯐꯝꯗ ꯇꯨꯝꯕ ꯑꯣꯏꯔꯒꯅꯤ ꯃꯍꯥꯛꯀꯤ ꯈꯌꯥꯠꯅꯨꯡꯗ ꯈꯨꯟꯖꯥ ꯄꯨꯝꯅꯃꯛꯁꯨ ꯃꯊꯪ ꯇꯨꯝꯕ ꯑꯣꯏꯈ꯭ꯔꯒꯅꯤ ꯑꯩ ꯆꯠꯂꯦꯀꯣ ꯑꯩꯒꯤ ꯃꯔꯨꯞ ꯂꯣꯏ ꯂꯩꯇꯥꯜ ꯅꯪ ꯄꯨꯟꯁꯤ ꯑꯁꯤꯃꯒꯤ ꯑꯣꯏꯅ ꯑꯔꯣꯏꯕ ꯕꯤꯗꯥꯏ ꯑꯗꯨ ꯄꯤꯔꯕꯅꯤ ꯋꯥꯔꯤ ꯄꯨꯝꯅꯃꯛ ꯁꯤꯜꯂꯤꯕ ꯂꯣꯏꯔꯕꯗ ꯁꯣꯊꯤ ꯑꯗꯨ ꯑꯃꯨꯛꯇꯣꯏꯕ ꯁꯥꯎꯕꯅ ꯂꯣꯏꯈ꯭ꯔꯦ ꯁꯥꯎꯔꯥꯡꯅꯅ ꯑꯁꯨꯝꯅ ꯃꯄꯥꯗ ꯍꯥꯏꯔꯛꯂꯝꯃꯤ ꯑꯗꯨꯒ ꯄꯥꯕ ꯀꯔꯤꯒꯤꯅꯣ ꯑꯗꯨꯒꯨꯝꯂꯕ ꯃꯁꯛ ꯊꯤꯔꯕ ꯇꯥꯏꯕꯪ ꯁꯥ ꯑꯣꯟꯕ ꯉꯝꯕ ꯅꯍꯥꯛꯀꯤ ꯃꯔꯨꯞ ꯂꯣꯏ ꯑꯗꯨꯅ ꯈꯨꯜ ꯑꯁꯤꯗ ꯆꯪꯂꯛꯂꯒ ꯅꯍꯥꯛꯅ ꯆꯪꯖꯐꯝ ꯄꯤꯔꯤꯕꯗꯨꯅ ꯀꯔꯤꯒꯤꯅꯣ ꯑꯩꯈꯣꯏꯒꯤ ꯏꯃꯨꯡ ꯑꯁꯤꯕꯨ ꯃꯍꯥꯛꯅ ꯇꯨꯝꯅ ꯆꯥꯔꯝꯒꯗꯕꯒꯤ ꯈꯖꯤꯛꯇꯗ ꯉꯥꯏꯕꯅꯤ ꯄꯥꯕ ꯅꯍꯥꯛꯀꯤ ꯄꯨꯛꯆꯦꯜ ꯅꯍꯥꯛꯀꯤ ꯋꯥꯈꯜ ꯑꯁꯤꯕꯨ ꯀꯔꯤꯅꯣ ꯑꯩ ꯈꯪꯕ ꯉꯝꯗ꯭ꯔꯤ ꯄꯥꯕ ꯆꯣꯡꯄꯥꯗꯣ ꯃꯃꯣꯟ ꯃꯤꯅꯣꯛ ꯑꯃ ꯇꯝꯂꯒ ꯑꯁꯨꯝꯅꯕꯨ ꯍꯥꯏꯔꯛꯂꯝꯃꯤ ꯅꯤꯄꯥ ꯃꯆꯥ ꯅꯍꯥꯛꯄꯨ ꯑꯃꯨꯛꯇ ꯇꯞꯊꯈꯣ ꯆꯨꯝꯃꯤ ꯅꯍꯥꯛꯅ ꯍꯪꯂꯤꯕꯗꯨꯁꯨ ꯍꯪꯐꯝ ꯊꯣꯛꯏ ꯑꯩ ꯃꯔꯤꯛ ꯆꯨꯝꯕ ꯄꯥꯎꯈꯨꯝ ꯑꯗꯣ ꯅꯪꯉꯣꯟꯗ ꯄꯥꯎꯗꯝꯖꯔꯒꯦ ꯑꯩꯒꯤ ꯃꯔꯨꯞ ꯂꯩꯇꯥꯜ ꯑꯗꯣ ꯃꯍꯥꯛꯀꯤ ꯃꯔꯨꯞ ꯑꯣꯏꯔꯤꯕ ꯑꯩꯕꯨ ꯃꯤꯅꯨꯡꯁꯤ ꯑꯃꯗꯤ ꯃꯁꯥꯗ ꯑꯗꯨꯃꯛ ꯂꯣꯏꯅꯩ ꯍꯥꯏꯕꯁꯤ ꯈꯪꯏ ꯑꯗꯨꯕꯨ ꯅꯤꯄꯥ ꯃꯆꯥ ꯅꯍꯥꯛꯅ ꯈꯪꯒꯗꯕ ꯑꯃꯗꯤ ꯃꯤꯀꯨꯞ ꯑꯃꯗ ꯃꯍꯥꯛꯄꯨ ꯇꯔꯥꯏꯅ ꯃꯥꯏꯊꯤꯕ ꯄꯤꯕ ꯉꯝꯕꯗꯤ ꯃꯥꯂꯦꯝ ꯇꯥꯏꯕꯪꯄꯥꯜ ꯑꯁꯤꯗ ꯑꯩ ꯈꯛꯇꯅꯤ ꯃꯗꯨꯃꯛꯅ ꯃꯔꯨꯞ ꯑꯣꯏꯕꯒꯤ ꯃꯤꯅꯨꯡꯁꯤ ꯂꯩꯄꯨꯜ ꯑꯗꯣ ꯁꯦꯠꯅ ꯀꯔꯤꯃꯇ ꯈꯣꯡꯊꯥꯡ ꯀꯥꯏꯗꯅ ꯌꯨꯝ ꯑꯁꯤꯗ ꯃꯍꯥꯛꯄꯨ ꯑꯩꯅ ꯊꯝꯈꯤꯕꯅꯤ ꯅꯍꯥꯛꯅ ꯇꯊꯤ ꯁꯣꯏꯅꯥꯏꯅ ꯍꯥꯏꯕꯗ ꯅꯪꯉꯣꯟꯗ ꯁꯥꯎꯔꯤꯕꯒꯤ ꯃꯔꯝ ꯑꯗꯣ ꯅꯪ ꯍꯧꯖꯤꯛꯇꯤ ꯈꯪꯂꯝꯂꯒꯅꯤ ꯅꯍꯥꯛꯅ ꯀꯩꯂꯦꯡꯁꯩ ꯍꯥꯏꯔꯤꯕꯗꯣ ꯏꯄꯥꯒꯤ ꯈꯨꯠꯇ ꯍꯧꯖꯤꯛ ꯂꯩ ꯈꯣꯌꯨꯝ ꯂꯥꯏ ꯃꯍꯥꯛꯀꯤ ꯈꯨꯠꯁꯨ ꯇꯥꯑꯃꯅꯤ ꯏꯄꯥꯒꯤ ꯐꯝꯗ ꯂꯩ ꯀꯩꯂꯦꯡꯁꯩ ꯑꯗꯨ ꯍꯦꯛ ꯎꯠꯄꯗ ꯂꯩꯇꯥꯅ ꯑꯣꯜꯂꯕ ꯀꯤꯕ ꯁꯛꯐꯝ ꯑꯗꯣ ꯃꯍꯥꯛꯀꯤ ꯃꯊꯧꯅꯥ ꯑꯃꯗꯤ ꯃꯍꯥꯛꯀꯤ ꯃꯄꯥꯡꯒꯜ ꯄꯨꯝꯅꯃꯛꯇꯣ ꯃꯌꯦꯡ ꯇꯥꯈꯤꯒꯅꯤ ꯃꯄꯥꯡꯒꯜ ꯑꯃꯠꯇ ꯌꯥꯎꯗꯅ ꯄꯗ꯭ꯔꯥꯛ ꯇꯥꯔꯒꯅꯤ ꯅꯍꯥꯛꯅ ꯇꯔꯥꯏꯅ ꯃꯥꯏꯊꯤꯕ ꯄꯤꯕꯁꯨ ꯉꯝꯒꯅꯤ ꯑꯗꯨꯕꯨ ꯏꯕꯨꯡꯉꯣ ꯑꯩ ꯃꯗꯨꯃꯛꯇꯤ ꯅꯪꯉꯣꯟꯗ ꯄꯥꯝꯗꯕꯒꯤ ꯉꯁꯥꯏ ꯑꯌꯨꯛꯇꯒꯤ ꯅꯍꯥꯛꯅ ꯑꯩꯉꯣꯟꯗ ꯇꯛꯂꯛꯄꯗꯣ ꯃꯔꯤꯛ ꯁꯨꯝꯕ ꯄꯥꯎꯈꯨꯝ ꯑꯗꯨ ꯅꯪꯉꯣꯟꯗ ꯄꯤꯈꯤꯗꯕꯅꯤ ꯃꯍꯥꯛ ꯇꯥꯏꯕꯪꯄꯥꯟ ꯑꯁꯤ ꯂꯩꯕꯒꯤ ꯃꯇꯤꯛ ꯆꯥꯗ꯭ꯔꯦ ꯍꯥꯏꯕꯁꯤ ꯈꯪꯂꯕꯅ ꯃꯍꯥꯛꯄꯨ ꯅꯍꯥꯛꯅ ꯑꯔꯣꯏꯕ ꯍꯥꯏꯕꯗꯨ ꯑꯣꯏꯈ꯭ꯔꯣ ꯑꯩꯒꯤ ꯏꯈꯨꯠ ꯑꯁꯤꯃꯛꯅ ꯃꯍꯥꯛꯄꯨ ꯍꯥꯠꯄꯗꯤ ꯑꯩ ꯉꯝꯂꯣꯏ ꯑꯩꯒꯤꯁꯨ ꯅꯨꯡꯁꯤꯔꯕ ꯆꯥꯛ ꯄꯨꯈꯝ ꯑꯃꯗ ꯆꯥꯃꯤꯟꯅꯔꯛꯄ ꯃꯔꯨꯞ ꯂꯣꯏ ꯑꯃ ꯑꯣꯏꯕꯅꯤꯅ ꯃꯍꯥꯛꯄꯨ ꯍꯥꯠꯄ ꯉꯝꯕꯒꯤ ꯃꯇꯤꯛ ꯃꯌꯥꯏꯗꯨ ꯅꯍꯥꯛꯀꯤ ꯅꯐꯝꯗ ꯏꯄꯥꯅ ꯁꯣꯏꯗꯅꯃꯛꯀꯤ ꯁꯤꯟꯅꯔꯒꯅꯤ ꯁꯣꯊꯦꯅ ꯄꯥꯕ ꯑꯔꯣꯏꯕ ꯑꯣꯏꯅ ꯅꯁꯥꯅ ꯆꯤꯡꯅꯖꯕ ꯋꯥꯐꯝ ꯑꯃꯈꯛ ꯏꯄꯥꯒꯤ ꯃꯐꯝꯗ ꯍꯪꯖꯒꯦ ꯀꯩꯂꯦꯡꯁꯩ ꯍꯥꯏꯕꯁꯤꯗꯤ ꯀꯩꯕꯨ ꯇꯔꯥꯏꯅ ꯃꯥꯏꯊꯤꯕ ꯄꯤꯕ ꯉꯝꯕ ꯍꯥꯠꯄ ꯉꯝꯕ ꯈꯨꯠꯂꯥꯏ ꯑꯃꯅꯤ ꯍꯥꯏ ꯑꯗꯨꯒ ꯂꯩꯇꯥꯅ ꯑꯣꯜꯂꯕ ꯁꯛꯇꯝ ꯑꯗꯨꯕꯨ ꯀꯔꯝꯅ ꯍꯥꯠꯄ ꯉꯝꯒꯗꯕꯅꯣ ꯑꯅꯤꯁꯤꯕꯨ ꯀꯔꯤ ꯃꯔꯤ ꯂꯩꯅꯕꯒꯤ ꯆꯣꯡꯄꯥꯅ ꯅꯤꯄꯥ ꯃꯆꯥ ꯅꯪꯁꯦ ꯄꯪꯁꯨ ꯄꯪꯉꯤꯗꯀꯣ ꯀꯩꯒꯨꯝꯅ ꯁꯔꯥꯛ ꯊꯧꯏ
Amaromda kaiga khenaba amata leiti masak masu phibam khenaba khaktani mahangna taibang mibu sabadi kaina setsetna sabga sammanabani madumangna kaileng sayesna mahak taraina maithiba piba ngamgadabani salo ipagi lukhumda nahangna piklingaidagi toina hanglakpa yot ki tabu ama leiribado madugi asuma paukhum madu ngasi ipana pirakadabani tabu adu nakhut mangna hangdo u na samangna sinagadaba khulai oibrina nahang ihan hana paigadabani salo tabu adu nahang hangdo u ipana so sinakuda sinarabani asumna sothigi mafamna songpana chodo sinaraduna mahaki matam koinadagi leiraklaba yot ki tabu adu masani pagi makhut mangna hangdok halli yamna fajekraba masilli tumtum masilda langtrik ngaliba lupa masuna haklaba tama khak leibadu uri tadu makhut yet thangbaduna khangpai pai katli ahan bu pai bidi masaduna puba ngamdi laimai tagi haidna tawi songpana ibongo nipa masa thu nangna karigi ngamloi ngamgani haina wakhalda khalu madudada lum khrabati men ta kaileng sedo nahangna taraina supai ba ngamgadabani tayang mapan hairakpagi matung in mahaki matik saba khulai ni haina khan tadu pai ba matamdadi makhut namana taraina pai ba sungamlaklani ngasi ahing mak maithibadu piro haidana ayabadu pirami nakala maromdana kamdori numidang wai matam numena mayumda sankraba khan mamsu torko matamasida umang aduda tolen paumaya madining thiam makhoi ahomado ngasai thengnarakibadu gi maramda wari utai kya tautun leiri tolena ta paumai hausiktagi khongsan yaragani khallido karisu thoinai khoini kiningai leiti paktharaga mitna singna salabari asok apan su yawrido umanga sida leiba saka ya apikpadagi hauraga jiba pumnamaksi taibang mioi bai khoidagi yam ka hena saubu heli maram aduna khudong thibanadi pik thalli isa si laithi lai khom yamasina amuk han taisindaba yarudori masamu pumnamakto amuk hanna laithi lai khom adu taisillaba matum sauraba uzaure ladugi ura kha aduda lotuna leiba makhoi ahumado thoraklami asum lakpada maikai slai khangna masilda maibu kamna koi pai ba singlai ama khaksu makhoi ahungi mamita mayek sing urari nongjabina nongmodulat yar thokpugumna mayadagi maibul ladu ngaksangang kamni bado nongmodulat yar sinba thungna madu urubada tolina do maya ka khai salamadu lepaga yenga kari urabra ta paumaya madi naw ningthem nongmodulat yar thakta masilda maibu hauna kamni basyatai nati singlai isam singlai nati mamangi matamna mahaki matengbo aini laurakhiba nong saba singlai haibuduni nong dulatia thakta masilda maibu kamna koi pai ribsi haujik amu aigi sakam asim hangna soidana khauramadi yai chahi kumon khudingi mahaki masak musu asi hongmani sahi amana angang ba amu oigani sahi amana amu oigani sinmanai ba singlai ni nong saba singlai ni paumaina inaw tolen mafum asida kuin lai tharabadi khudong thiba tarakadam mali tu urabra malem leimai si thak nikpagi kariguma samina mu phanglibasi ai khoina leiriba maike ya sum tringna saurba hingsaba ama khak lakli thona salauna ba tausi makhoi khong thangdi job thanglakani ai khoina silaga satpani dana asumna haina ratuna makhoi do hanne yengluba amuk tawri saliba lambiya domda sumtringna adumagla ami hingsaba do gi makogi saruna ising oina isinga sabataraga leiriba mafam adu su phana sangla lanthurakli numidangi pung ipal makhai ga tarakam matamnadi makhoi umanga sigo saruk phaniyamdi lalaga la ami hingsa yai tambagi manil khol amada tarak traba mafam makhak yawraklami umanga dudi loithibani makhoi dong hak ta oirab support hasi silaga lakpana makhut khuninga du sunai makhong khuru adu su nari haina ratuna sauraba uzaure lamana phaina tariba domda ngatharaga famba hawbada ngairi makhoi ne ngatharuga sauraba uzaure loina makhoi ne khallibudi atai kari oiramdri ngasaida mamita okhiba sauraba hingsa ai tamadubu maithiba piduna masinjak oikhiba lairi ladu oiram toleina makok adu thiraga yenglubu khanda adubu angakpani tam thiraba lairi laduna taibang mioi bani haina mayek sing urabasu karimata tawramdi satham thokpa lambi adomda sumtringna mamayedo phire hairaga sathirami paumaya madi ningthiamda umanga sida laiba akiba fanglaba lairial singasi taibang mioi badadi
ꯀꯔꯤꯁꯨ ꯍꯟꯅ ꯌꯦꯡꯗꯦ ꯑꯁꯣꯏ ꯑꯄꯟ ꯀꯔꯤꯃꯠꯇ ꯇꯧꯗꯦ ꯍꯥꯏꯕꯗꯨ ꯇꯝꯂꯝꯃꯤ ꯃꯈꯣꯏ ꯑꯍꯨꯝꯒꯤ ꯃꯁꯥꯗ ꯑꯀꯤꯗꯨ ꯆꯨꯡꯕꯗꯨ ꯈꯔꯗꯤ ꯑꯗꯨꯃꯛ ꯁꯥꯐꯔꯤ ꯑꯁꯨꯝ ꯇꯧꯅ ꯃꯈꯣꯏꯁꯨ ꯎꯃꯪ ꯑꯗꯨ ꯇꯦꯛꯇ ꯀꯥꯏꯗꯨꯅ ꯂꯥꯜꯂꯛꯄꯅ ꯑꯍꯤꯡꯒꯤ ꯄꯨꯡ 12ꯒ ꯇꯥꯁꯤꯜꯂꯛꯄ ꯃꯇꯝ ꯑꯗꯨꯗ ꯎꯃꯪ ꯑꯗꯨꯒꯤ ꯃꯁꯤꯜ ꯑꯗꯨ ꯍꯦꯛ ꯌꯧꯔꯔꯤ ꯃꯄꯨꯡ ꯐꯥꯅ ꯂꯥꯟꯊꯣꯛꯄꯗꯨ ꯂꯣꯏꯈꯤꯔꯝꯃꯤ ꯃꯊꯪꯒꯤ ꯈꯣꯡꯊꯥꯡꯗꯅ ꯀꯔꯤ ꯑꯃꯨꯛ ꯇꯧꯔꯛꯀꯗꯕꯅꯣ ꯍꯥꯏꯕꯗꯨꯗꯤ ꯍꯌꯦꯡ ꯅꯣꯡꯉꯥꯜꯂꯕ ꯃꯇꯝꯗ ꯃꯈꯣꯏꯅ ꯑꯃꯨꯛ ꯈꯪꯂꯒꯅꯤ ꯍꯧꯖꯤꯛ ꯑꯍꯤꯡꯒꯤ ꯃꯇꯝꯗꯗꯤ ꯃꯈꯣꯏꯅ ꯑꯃꯨꯛ ꯂꯝꯕꯤ ꯇꯥꯛꯄ ꯆꯦ ꯃꯌꯣꯝ ꯑꯗꯨ ꯄꯨꯊꯣꯛꯇꯅ ꯌꯦꯡꯂꯨꯗ꯭ꯔꯤ ꯋꯥꯕꯅ ꯍꯦꯟꯃꯟꯈꯤꯕꯅ ꯎꯃꯪ ꯑꯗꯨ ꯍꯦꯛ ꯂꯥꯟꯊꯣꯔꯛꯄꯒ ꯃꯐꯝ ꯆꯥꯕ ꯌꯦꯡꯂꯒ ꯎꯇꯨꯞ ꯇꯥꯕꯒꯨꯝ ꯇꯥꯗꯨꯅ ꯈ꯭ꯔꯣꯛ ꯈ꯭ꯔꯣꯛ ꯅꯥꯀꯣꯛꯂꯒ ꯇꯨꯝꯈꯤꯔꯝꯃꯤ